ngan bana haibagi matung inna mayam de changar e somda joychan sauna oi gi punchi de pukudi joychan aina lem na tharoi nangsina napa nei masinu ngai na traga moi de ngam jaga kai ge ida wa piri vano aduna nang napa to ikanjari vana tro adidi pam da bagawe pam da ba Khangawdi Joychan sangsinduna nungsigi mamaida sapukana thajili nungsi naman bagi mamaidu paisili nupi macha fit law nang ingonda atumai nei daya bro ha I say kayoin uge nungsi machindu I thokle ai thado ai ni noida kai lan krage ai ni noida kai akai batabak taw krage Daniel madingan ba moy ni nang bunuk si basini nang ginaran sini nang ginaran haibu nang si mapuni nang si nakaplaga noy apante noy di sani sa mani ai di sani sa nang ai si thado nang tredi nang ge papo oi thawai du mangin tredi ai na isri ai thado thawai mangba ai gi mang tredi da nang ge hana mangla da bane nang si sukarem na duna thawai mangba hoi nang budi hausi khudak si daina ai ne gi thawai lor da bane khana na kan de ba noi ge hero ani dislate amma Richard Hebra aduna di mafam sida lakpudi impossible ngai ge nang na thoi mangbra ai na mangbra hebdo Joychan amuk sukarem na duna noktuna nungsi ding duna nang ngek ta ngai de nungsi sauna mamai de leithoki Joychan sauna nungsi bu phaching tokduna kaune Oji kau, noi hero macha da kau ne. Nungsi taseng ni ningam dana kaple, Joychan sauna ngang laga. Kapu, nang di kapan pakse. Ngan bagi kang buga Joychan gi leiram liba khulai pai basing duga khuthok nei. Joychan gi mioi sing di anam bana sikre. Ngan bagi constable singi maraktagi ngan baga chatminang badupadu thawailan kre ngan ba nupadu de yengi adabu mihul yaramdre ngan ba nupadu da nongmai kaplok misak tu da kapi khutchum khraba ngan bani fazana em tawduna kaplabada nupadu haitheki ngan ba sauna mamai leiduni yenglaga atopa u achoba matarga leiribada ubada maduki maramda lotli aduga khudai du thangatuna atopa mioi amada em tawbada nupaduna kaplakpada nganbagi pambom da pali nganba chaina du mamit usinduna khangi khongraugi pocketagi rumal do loktoktuna pambom le sili Joychan machinda sauna soli Joychan maningi khongraudagi nongmai loktoktuna nungsigi makokta nammi khangaude danglauba ahoba makhol amata ki nungsi mamita tapna ushinki leimaida gyan mangna taki nganba prapap changtuna nungsibu haifidingi aduga ina iteiteiduna tahaduna leiribada ubada nganba phamtharaktuna nangna thokonjabane nangna aidi ina itaduna pugi khanbane Adusu nangna phangandre Joychan ngan ba nang ngamladi ai ba lo ngan bu sitana no haloi ai ne bu hat kiroi nang bu ot kini hin phum gani ai gi mama gi kutta nang bu sina kini nang ngan ba nokrem hai dim naraga
ꯀꯅꯥꯒꯤ ꯊꯋꯥꯏ ꯃꯥꯡꯅꯤ ꯍꯥꯏꯕ? ꯀꯅꯥꯅ? ꯖꯣꯏꯆꯥꯟ ꯊꯕꯥꯛꯇ ꯃꯈꯨꯠꯅ ꯄꯥꯏꯗꯨꯅ ꯂꯩ, ꯏꯁꯤꯡꯁꯨ ꯑꯔꯦꯞ ꯑꯈꯝ ꯂꯩꯇꯅ ꯆꯤꯟꯊꯔꯛꯏ꯫ ꯉꯥꯟꯕ ꯅꯣꯛꯃꯤ ꯑꯗꯨꯃꯛ ꯂꯩ꯫ ꯀꯟꯁꯇꯦꯕꯜ ꯑꯃꯗ ꯑꯣꯟꯁꯤꯟꯗꯨꯅ, ꯃꯥ ꯄꯨꯊꯣꯛꯈ꯭ꯔꯣ, ꯑꯗꯨꯒ ꯒꯥꯔꯤꯗ ꯍꯥꯞꯄꯝꯃꯣ꯫ ꯐꯣꯅꯤ ꯁꯔ꯫ ꯉꯥꯟꯕ ꯅꯨꯡꯁꯤꯒꯤ ꯃꯅꯥꯛꯇ ꯑꯃꯨꯛ ꯆꯪꯂꯛꯇꯨꯅ ꯅꯨꯡꯁꯤꯕꯨ ꯐꯠ ꯄꯥꯡꯈꯠꯂꯤ꯫ ꯃꯈꯨꯠꯇꯨꯁꯨ ꯅꯣꯡꯃꯩꯅ ꯄꯥꯟꯈꯤꯕꯒꯤ ꯌꯥꯝ ꯅꯥꯔꯕꯅꯤ, ꯑꯗꯨꯕꯨ ꯑꯅꯥꯕ ꯄꯨꯝꯕ ꯂꯧꯁꯤꯟꯗꯨꯅ ꯅꯨꯡꯁꯤꯕꯨ ꯄꯨꯔꯛꯏ꯫ ꯆꯤꯡꯅꯨꯡ ꯃꯥꯅꯨꯡꯗꯒꯤ ꯀꯨꯝꯊꯔꯛꯄ ꯍꯣꯠꯅꯕꯗ ꯌꯥꯝ ꯋꯥꯅ ꯊꯣꯛꯏ, ꯏꯁꯨ ꯁꯨꯝ ꯂꯦꯞꯇꯅ ꯊꯣꯛꯏ꯫ ꯒꯥꯔꯤ ꯃꯅꯥꯛ ꯌꯧꯔꯗꯨꯅ ꯅꯨꯡꯁꯤꯕꯨ ꯊꯝꯃꯤ, ꯑꯗꯨꯒ ꯏꯁꯤꯡꯗꯨ ꯂꯧꯗꯨꯅ ꯅꯨꯡꯁꯤꯗ ꯈꯤꯛꯏ꯫ ꯅꯨꯡꯁꯤ ꯒ꯭ꯌꯥꯟ ꯂꯥꯛꯏ꯫ ꯉꯥꯟꯕꯅ ꯃꯃꯥꯡꯗ ꯂꯩꯔꯝꯕꯗꯨꯗ ꯅꯨꯡꯁꯤ ꯏꯈꯪ ꯈꯪꯅ ꯐꯨꯛ ꯍꯧꯒꯠꯂꯤ꯫ ꯉꯥꯟꯕꯅ, ꯇꯞꯅ ꯍꯧꯒꯠꯄ ꯌꯥꯗ꯭ꯔꯣ? ꯅꯨꯡꯁꯤ ꯀꯤꯅ ꯉꯥꯟꯕꯗ ꯌꯦꯡꯂꯛꯏ꯫ ꯉꯥꯟꯕ ꯃꯥꯅ ꯀꯤꯕꯗ ꯎꯕꯗ ꯊꯃꯣꯏꯗ ꯅꯨꯡꯉꯥꯏꯇꯕ ꯐꯥꯎꯖꯩ꯫ ꯀꯩꯁꯨ ꯇꯧꯗ꯭ꯔꯦꯀꯣ? ꯅꯨꯡꯁꯤ ꯈꯨꯝꯂꯛꯇꯦ, ꯀꯤꯅ ꯃꯁꯥꯗꯨ ꯇꯥꯁꯤꯟꯈꯤ꯫ ꯉꯥꯟꯕ ꯑꯋꯥꯕ ꯄꯨꯝꯕ ꯂꯧꯁꯤꯟꯗꯨꯅ, ꯀꯩꯒꯤꯅꯣ ꯑꯗꯨ ꯀꯤꯔꯤꯗꯤ? ꯅꯨꯡꯁꯤꯅ ꯀꯤꯅ, ꯉꯥꯟꯕ, ꯑꯩ ꯊꯥꯗꯣꯛꯄꯤꯌꯨ꯫ ꯉꯥꯟꯕꯅ ꯃꯥꯕꯨ ꯐꯥꯕꯒꯤ ꯃꯑꯣꯡꯗ ꯍꯥꯏꯔꯛꯄꯗꯨꯗ ꯉꯥꯟꯕ ꯇꯞꯅ, ꯑꯩ ꯅꯪꯕꯨ ꯌꯨꯝ ꯌꯧꯕ ꯐꯥꯎ ꯊꯤꯟꯒꯦ꯫ ꯅꯣꯏꯅ ꯀꯩꯒꯤꯅꯣ ꯑꯩ ꯐꯥꯔꯤꯁꯦ? ꯑꯩꯅ ꯅꯣꯏꯗ ꯀꯩ ꯂꯥꯟꯈ꯭ꯔꯒꯦ? ꯅꯣꯏ ꯌꯥꯝ ꯐꯠꯇꯦ꯫ ꯅꯨꯡꯁꯤ, ꯑꯩꯅ ꯅꯪꯕꯨ ꯌꯨꯝ ꯌꯧꯅꯕ ꯊꯤꯟꯒꯅꯤ, ꯀꯤꯒꯅꯨ, ꯑꯩ ꯅꯪꯉꯣꯟꯗ ꯀꯩꯁꯨ ꯇꯧꯔꯣꯏ꯫ ꯅꯨꯡꯁꯤ ꯀꯤꯃꯟꯕꯅ ꯃꯃꯥꯏꯗꯨ ꯅꯣꯟꯊꯗꯨꯅ ꯀꯞꯇꯨꯅ ꯂꯩꯈꯤ꯫ ꯉꯥꯟꯕꯁꯨ ꯌꯥꯝꯅ ꯅꯨꯡꯉꯥꯏꯖꯗꯦ꯫ ꯀꯟꯁꯇꯦꯕꯜ ꯑꯗꯨꯅ, ꯁꯔ, ꯀꯥꯏꯗ ꯍꯥꯟꯅ ꯆꯠꯀꯅꯤ? ꯉꯥꯟꯕ ꯅꯨꯡꯁꯤꯗ ꯍꯥꯏꯐꯦꯠ ꯌꯦꯡꯂꯒ, ꯇꯧꯕꯨꯜꯗ ꯍꯥꯟꯅ ꯆꯠꯁꯤ꯫ ꯀꯟꯁꯇꯦꯕꯜ ꯑꯗꯨ ꯉꯛꯅ, ꯁꯔ, ꯏꯍꯥꯟꯅꯤ ꯆꯠꯂꯣ꯫ ꯑꯁꯨꯝꯅ ꯅꯨꯡꯁꯤ ꯍꯣꯏꯗ ꯃꯥꯕꯨ ꯊꯤꯟꯕ ꯍꯥꯟꯅ ꯂꯥꯛꯏ꯫ ꯑꯗꯨꯕꯨ ꯀꯅꯥꯅ ꯀꯔꯝꯅ ꯇꯧꯔꯝꯂꯤꯕꯅꯣ ꯈꯪꯗꯦ, ꯕꯟ ꯇꯧꯗꯨꯅ ꯂꯩꯔꯝꯃꯤ꯫ ꯂꯝꯕꯤꯁꯤꯡꯗꯨ ꯃꯩꯁꯨ ꯊꯥꯔꯤ꯫ ꯀꯟꯁꯇꯦꯕꯜ ꯑꯗꯨ ꯉꯛꯂꯞ, ꯀꯩꯗꯧꯕ ꯌꯥꯎꯖꯥꯠꯅꯣ? ꯉꯥꯟꯕꯅ, ꯑꯩ ꯍꯪꯒꯦ꯫ ꯉꯥꯟꯕ ꯀꯨꯝꯊꯔꯛꯇꯨꯅ ꯑꯦꯁ ꯑꯥꯏ ꯑꯗꯨꯒꯤ ꯃꯅꯥꯛꯇ ꯂꯦꯞꯇꯨꯅ, ꯀꯩꯗꯧꯕ ꯌꯥꯎꯔꯦ? ꯃꯤꯅꯤꯁꯇꯔꯒꯤ ꯃꯆꯥꯅꯨꯄꯥ ꯖꯣꯏꯆꯥꯟꯗꯨ ꯐꯥꯈ꯭ꯔꯦ ꯍꯥꯏꯗꯅ ꯁꯔꯅ ꯇꯧ ꯍꯥꯏꯗꯅ ꯇꯧꯖꯕꯅꯤ ꯁꯔ꯫ ꯑꯩ ꯆꯠꯀꯦ꯫ ꯋꯥꯔꯧꯕꯤꯅꯨ ꯁꯔ, ꯑꯩ ꯃꯗꯨ ꯉꯝꯖꯔꯣꯏ꯫ ꯃꯀꯣꯛ ꯊꯣꯡꯕꯒꯤ ꯌꯥꯊꯪꯅꯤ꯫ ꯑꯣꯐꯤꯁꯔ ꯑꯣꯏꯒꯦꯔꯥ ꯑꯃ ꯑꯣꯏꯒꯦꯔꯥ ꯑꯃꯗ ꯆꯠꯍꯟꯒꯅꯨ ꯍꯥꯏꯔꯝꯃꯦ꯫ ꯉꯥꯟꯕ ꯎꯄꯥꯏ ꯂꯩꯇꯦ, ꯐꯣꯔꯁ ꯇꯧꯔꯨꯕꯁꯨ ꯌꯥꯗ ꯑꯃꯨꯛ ꯍꯜꯂꯛꯇꯨꯅ, ꯆꯠꯄ ꯌꯥꯔꯣꯏ ꯍꯥꯏꯔꯤ꯫ ꯅꯨꯡꯁꯤ ꯄꯥꯈꯠꯅ ꯍꯥꯏꯔꯛꯏ, ꯀꯩꯅꯣ ꯍꯥꯏꯗꯨꯕꯣ? ꯖꯣꯏꯆꯥꯟ ꯅꯣꯡꯃꯤ ꯀꯨꯝꯊꯒꯦ ꯇꯧꯔꯛꯏ꯫ ꯉꯥꯟꯕꯅ ꯃꯀꯣꯛꯇꯨꯗ ꯅꯣꯡꯃꯩꯗꯨ ꯅꯝꯗꯨꯅ, ꯅꯪ ꯀꯨꯝꯊꯕ ꯌꯥꯔꯣꯏ꯫ ꯖꯣꯏꯆꯥꯟꯅ, ꯑꯍꯣꯏ ꯃꯤꯁꯇꯔ ꯉꯥꯟꯕ, ꯊꯕꯛꯇ ꯅꯤꯡꯗ꯭ꯔꯗꯤ ꯑꯩ ꯍꯧꯖꯤꯛꯃꯛ ꯊꯥꯗꯣꯛꯑꯣ꯫ ꯉꯥꯟꯕ ꯃꯆꯤꯟ ꯑꯃꯗꯨ ꯆꯤꯡꯈꯠꯂꯒ ꯍꯥꯏꯐꯦꯠ ꯅꯣꯛꯇꯨꯅ, ꯉꯥꯟꯕꯅ ꯊꯕꯛ ꯇꯠꯂꯕꯁꯨ ꯅꯪꯕꯨꯗꯤ ꯉꯥꯟꯕꯒꯤ ꯈꯨꯠꯇ ꯂꯥꯟꯕꯤꯔꯝꯒꯅꯤ꯫ ꯅꯨꯡꯁꯤ ꯍꯧꯖꯤꯛꯇꯗ ꯎꯔꯛꯏ꯫ ꯉꯥꯟꯕꯅ ꯃꯥꯕꯨ ꯀꯟꯕꯤꯕ ꯑꯣꯏꯒꯅꯤ ꯍꯥꯏꯕ ꯖꯣꯏꯆꯥꯟ ꯎꯕ ꯀꯥꯟꯗ ꯈꯪꯂꯛꯏ꯫ ꯉꯥꯟꯕꯅ, ꯑꯩꯒꯤ ꯌꯨꯝꯗ ꯆꯠꯂꯣ꯫ ꯀꯟꯁꯇꯦꯕꯜ ꯑꯗꯨ ꯉꯥꯟꯕꯅ ꯍꯥꯏꯕꯒꯤ ꯃꯇꯨꯡ ꯏꯟꯅ ꯉꯥꯟꯕꯒꯤ ꯌꯨꯝꯗ ꯆꯠꯂꯤ꯫ ꯂꯝꯕꯤꯗ ꯖꯣꯏꯆꯥꯟ ꯅꯥꯟꯊꯣꯛꯅꯕ ꯐꯅ ꯀꯟꯅꯗꯤ ꯍꯣꯠꯅꯩ, ꯑꯗꯨꯕꯨ ꯉꯥꯟꯕꯅ ꯍꯩꯁꯤꯡꯅ ꯐꯥꯗꯨꯅ ꯊꯝꯃꯤ꯫ ꯉꯥꯟꯕꯒꯤ ꯃꯁꯥ ꯃꯎ ꯋꯥꯉꯥꯡ ꯁꯉꯥꯡꯗꯨ ꯎꯕꯗ ꯅꯨꯡꯁꯤꯗꯤ ꯍꯥꯟꯅꯗꯒꯤ ꯉꯥꯟꯕꯕꯨ ꯍꯦꯟꯅ ꯀꯤꯖꯕ ꯍꯥꯏꯗꯨ ꯑꯣꯏꯔꯦ꯫ ꯅꯨꯡꯁꯤꯈꯤꯕ ꯑꯣꯏꯔꯁꯨ ꯉꯥꯟꯕꯒꯤ ꯅꯨꯄꯥ ꯊꯣꯛꯄ ꯃꯇꯧꯗꯨꯗ ꯑꯀꯤꯕ ꯐꯥꯎꯏ꯫ ꯁꯔ, ꯈꯨꯠꯇꯨ ꯍꯥꯟꯅ꯫ ꯉꯥꯟꯕꯅ, ꯏꯍꯥꯅꯤ, ꯃꯃꯥꯒꯤ ꯅꯥꯛꯇ ꯆꯠꯁꯤ꯫ ꯉꯥꯟꯕꯅ ꯍꯥꯏꯕꯒꯤ ꯃꯇꯨꯡ ꯏꯟꯅ ꯌꯨꯝꯂꯣꯝꯗ ꯆꯠꯂꯤ꯫ ꯆꯠꯅ ꯄꯨꯂꯤꯁ ꯀꯟꯁꯇꯦꯕꯜ ꯑꯗꯨꯅ ꯍꯥꯏꯈꯤꯕꯗꯨ ꯅꯨꯡꯁꯤ ꯉꯥꯟꯕꯒꯤ ꯃꯈꯨꯠꯇ ꯌꯦꯡꯂꯛꯏ꯫ ꯈꯨꯠꯇꯨ꯫
ꯅꯨꯡꯁꯤ ꯌꯥꯝ ꯀꯤꯅ ꯃꯈꯨꯠꯀ ꯊꯤꯜꯂꯒ ꯍꯥꯏꯔꯛꯄꯅꯤ. ꯉꯥꯟꯕ ꯀꯔꯤꯁꯨ ꯈꯨꯝꯂꯛꯇꯦ. ꯍꯥꯟꯅꯒꯨꯝ ꯅꯨꯡꯁꯤꯕꯨ ꯍꯩꯅꯗꯕ ꯃꯇꯧ ꯑꯗꯨꯝ ꯎꯠꯂꯤ. ꯅꯨꯡꯁꯤꯁꯨ ꯃꯥꯒꯤ ꯃꯇꯧꯗꯨꯗ ꯋꯥ ꯍꯥꯏꯕ ꯉꯝꯗ꯭ꯔꯦ. ꯑꯗꯨꯕꯨ ꯃꯈꯨꯠꯇꯗꯤ ꯌꯦꯡꯗꯨꯅ ꯂꯩ. ꯋꯥꯈꯜꯗꯁꯨ ꯈꯟꯗꯕ ꯅꯠꯇꯦ. ꯌꯥꯝ ꯅꯥꯔꯝꯅꯤꯀꯣ. ꯑꯗꯨꯕꯨ ꯆꯤꯝꯕꯥꯜ ꯌꯧꯅ ꯍꯥꯏꯕ ꯉꯝꯗ꯭ꯔꯦ. ꯉꯝꯍꯟꯈꯤꯗ꯭ꯔꯦ ꯅꯨꯄꯥ ꯃꯥꯒꯤ ꯍꯩꯅꯗꯕ ꯃꯇꯧ ꯎꯠꯄꯁꯤꯅ. ꯀꯔꯤꯒꯤ ꯍꯩꯅꯗꯕ ꯃꯇꯧ ꯎꯠꯄꯅꯣ? ꯅꯨꯡꯁꯤꯕꯗꯤ ꯅꯨꯡꯁꯤꯗꯕ꯭ꯔꯥ? ꯅꯨꯡꯁꯤ ꯌꯥꯝꯅ ꯅꯨꯡꯁꯤꯕꯅꯤ. ꯊꯃꯣꯏꯒꯤ ꯅꯨꯡꯁꯤ ꯏꯆꯦꯜ ꯄꯥꯊꯣꯔꯛꯄ. ꯅꯨꯡꯁꯤꯕ ꯁꯔꯨꯛ ꯈꯖꯤꯛ ꯐꯪꯕ ꯅꯪꯗꯤ ꯁꯣꯏꯗꯅ ꯈꯪꯒꯅꯤ. ꯉꯥꯟꯕꯅ ꯅꯨꯡꯁꯤꯕꯨ ꯀꯌꯥꯝ ꯅꯨꯡꯁꯤꯒꯦ ꯍꯥꯏꯕꯗꯨ. ꯀꯔꯤ ꯃꯔꯝꯒꯤ ꯅꯨꯡꯁꯤꯗꯕ ꯁꯥꯕ? ꯀꯔꯤ ꯃꯔꯝꯒꯤ ꯍꯩꯅꯗꯕ ꯎꯠꯄ? ꯍꯪꯕ ꯌꯥꯕ ꯋꯥꯍꯪꯅꯤ. ꯑꯗꯨꯕꯨ ꯀꯅꯥꯅꯁꯨ ꯍꯪꯗꯦ ꯃꯐꯝꯗ. ꯄꯥꯈꯨꯝ ꯈꯪꯕꯅꯔꯥ ꯅꯠꯇ꯭ꯔꯒ ꯄꯥꯈꯨꯝ ꯀꯔꯤꯁꯨ ꯐꯪꯂꯣꯏ ꯈꯟꯕꯅꯔꯥ? ꯊꯤꯁꯤ ꯍꯨꯝꯁꯤ. ꯉꯥꯟꯕꯒꯤ ꯌꯨꯝꯗ ꯒꯥꯔꯤꯗꯨ ꯈꯪꯈꯥꯝ ꯈꯥꯝꯃꯤ. ꯃꯆꯥꯒꯤ ꯒꯥꯔꯤ ꯈꯥꯝꯈꯤꯕꯒꯤ ꯃꯈꯣꯜ ꯇꯥꯕꯗ ꯏꯕꯦꯝꯍꯜ ꯆꯦꯟꯊꯣꯔꯛꯏ. ꯉꯥꯟꯕ ꯖꯣꯏꯆꯥꯟꯕꯨ ꯃꯈꯨꯠꯃꯛꯅ ꯆꯤꯡꯊꯣꯔꯛꯇꯨꯅ ꯃꯃꯥꯒꯤ ꯃꯈꯣꯡ ꯃꯅꯥꯛꯇ ꯊꯝꯃꯤ. ꯏꯕꯦꯝꯍꯜ ꯇꯨꯃꯤꯟꯅ ꯉꯥꯏꯍꯥꯛ ꯌꯦꯡꯗꯨꯅ ꯂꯩ. ꯉꯥꯟꯕ ꯁꯥ ꯑꯣꯜꯂꯒ ꯃꯌꯥꯗꯨ ꯀ꯭ꯔꯛ ꯆꯤꯛꯅ, ꯉꯁꯤ ꯅꯪꯒꯤ ꯑꯔꯣꯏꯕ ꯅꯨꯃꯤꯠꯅꯤ. ꯅꯪꯅ ꯁꯣꯟꯒꯗꯕ ꯂꯥꯏ ꯀꯌꯥꯅꯣ ꯁꯣꯜꯂꯣ. ꯅꯪꯕꯨ ꯀꯟꯅꯕ ꯅꯪꯒꯤ ꯅꯄꯥ ꯁꯦꯝꯗꯨꯀꯣ. ꯑꯗꯨꯅ ꯅꯪꯕꯨ ꯀꯟꯕ ꯉꯝꯕ꯭ꯔꯥ ꯍꯥꯏꯕꯗꯣ ꯉꯁꯤꯗꯤ ꯌꯦꯡꯁꯤ. ꯖꯣꯏꯆꯥꯟ ꯉꯥꯟꯕꯗ ꯀꯤꯅ ꯌꯦꯡꯂꯛꯏ. ꯁꯤꯔꯝꯗꯥꯏ ꯃꯤꯀꯨꯞꯁꯤꯗ ꯑꯀꯤꯕ ꯍꯥꯏꯕ ꯏꯊꯤꯜꯗꯨ ꯐꯥꯎꯔꯛꯏ. ꯁꯤꯕꯕꯨ ꯀꯤꯗꯕ ꯀꯅꯥ ꯂꯩꯔꯝꯒꯅꯤ? ꯐꯠꯇꯕ ꯃꯥꯁꯨ ꯁꯤꯕ ꯀꯤꯔꯤꯕꯅꯤ. ꯏꯕꯦꯝꯍꯜ ꯊꯋꯥꯏ ꯆꯥꯛꯂꯦ. ꯃꯥꯒꯤ ꯃꯄꯨꯔꯣꯏꯕ ꯍꯥꯠꯄ ꯃꯤꯍꯥꯠꯄ ꯑꯃꯕꯨ ꯃꯤꯠꯃꯥꯡꯗ ꯂꯩꯔꯕꯗ ꯀꯔꯝꯅ ꯆꯥꯛꯂꯣꯏ? ꯏꯕꯦꯝꯍꯜ ꯖꯣꯏꯆꯥꯟꯒꯤ ꯃꯅꯥꯛꯇ ꯆꯪꯂꯛꯇꯨꯅ ꯖꯣꯏꯆꯥꯟꯗ ꯃꯇꯤꯟ ꯁꯤꯆꯜꯂꯤ. ꯅꯪꯕꯨ ꯃꯤꯔꯣ? ꯅꯄꯥꯒꯨꯝꯂꯕꯗꯨꯕꯨ ꯍꯥꯠꯄ ꯉꯝꯕ ꯅꯪꯕꯨ ꯃꯤꯔꯣ? ꯉꯥꯟꯕꯅ, ꯃꯃꯥ, ꯑꯩ ꯃꯥꯕꯨ ꯍꯥꯠꯂꯒꯦ. ꯃꯗꯨꯒꯤ ꯌꯥꯊꯪꯗꯨꯇꯪ ꯃꯃꯥꯅ ꯄꯤꯕꯤꯌꯣ. ꯅꯨꯡꯁꯤ ꯇꯧꯔꯤꯕ ꯃꯇꯧꯗꯨꯗ ꯉꯛꯂꯤ. ꯉꯥꯟꯕ ꯄꯤ ꯏꯔꯥ ꯆꯦꯜꯂꯛꯏ. ꯏꯕꯦꯝꯍꯜꯅ ꯀꯞꯂꯒ, ꯃꯣꯏ ꯄꯥꯕꯨꯡ, ꯅꯆꯥ ꯊꯣꯏꯕꯅ ꯅꯪꯒꯤ ꯂꯃꯟ ꯈꯨꯝꯒꯗꯣꯔꯦ. ꯅꯪ ꯂꯥꯏꯔꯩꯕꯛꯇꯒꯤ ꯌꯦꯡꯊꯔꯛꯎꯀꯣ. ꯉꯥꯟꯕ ꯈꯨꯔꯨ ꯈꯨꯗꯛ ꯀꯨꯟꯗꯨꯅ, ꯃꯃꯥ. ꯅꯨꯡꯁꯤ ꯃꯔꯝ ꯈꯪꯂꯦ. ꯍꯧꯖꯤꯛꯇꯗ ꯅꯨꯡꯁꯤꯁꯨ ꯃꯄꯤꯗꯨ ꯇꯞꯅ ꯆꯤꯟꯊꯔꯛꯏ. ꯉꯥꯟꯕ ꯑꯁꯨꯛ ꯆꯥꯅ ꯂꯩꯕꯣꯔꯦ ꯊꯃꯣꯏꯗꯨ ꯁꯣꯟꯖꯩ. ꯖꯣꯏꯆꯥꯟ ꯐꯣꯟꯗꯨ ꯂꯧꯊꯣꯛꯇꯨꯅ ꯃꯦꯠꯂꯤ. ꯃꯗꯨ ꯎꯕꯗ ꯉꯥꯟꯕꯅ ꯃꯈꯣꯡꯅ ꯖꯣꯏꯆꯥꯟꯒꯤ ꯃꯈꯨꯠꯇ ꯅꯦꯠꯁꯤꯜꯂꯤ. ꯖꯣꯏꯆꯥꯟ ꯆꯩꯅꯥꯗꯨ ꯈꯥꯡꯕ ꯉꯝꯗ꯭ꯔꯦ. ꯉꯥꯟꯕ ꯄ꯭ꯔꯦꯁꯇꯒꯤ ꯕ꯭ꯂꯦꯗ ꯑꯃ ꯂꯧꯊꯣꯔꯛꯇꯨꯅ ꯁꯅꯥ ꯇꯣꯡꯕꯗ ꯂꯦꯟꯈꯤꯕ ꯑꯗꯨꯃꯥꯏꯅ ꯂꯦꯟꯕ ꯍꯧꯔꯛꯏ. ꯃꯇꯧꯗꯨꯗ ꯅꯨꯡꯁꯤꯅ ꯀꯤꯅ, ꯏꯃꯥ! ꯏꯕꯦꯝꯍꯜ ꯒꯥꯔꯤꯗꯨ ꯐꯠ ꯌꯦꯡꯂꯛꯏ. ꯅꯨꯄꯤ ꯃꯆꯥ ꯑꯃ ꯂꯩꯔꯝꯕꯗꯨ ꯎꯕꯗ ꯉꯛꯅ ꯉꯥꯟꯕꯗ ꯌꯦꯡꯂꯛꯏ. ꯉꯥꯟꯕ ꯑꯃꯨꯛ ꯅꯨꯡꯁꯤꯒꯤ ꯃꯅꯥꯛꯇ ꯂꯥꯛꯇꯨꯅ, ꯀꯨꯝꯊꯔꯣ. ꯅꯨꯡꯁꯤ ꯀꯤꯅ ꯌꯦꯡꯂꯛꯏ. ꯀꯔꯤꯁꯨ ꯈꯨꯝꯂꯛꯇꯦ. ꯉꯥꯟꯕ ꯅꯨꯡꯁꯤ ꯀꯤꯔꯦ ꯈꯪꯕꯗꯒꯤ ꯕ꯭ꯂꯦꯗꯇꯨ ꯊꯥꯗꯈꯤ. ꯑꯗꯨꯒ ꯃꯈꯨꯠꯇꯨ ꯇꯤꯡꯊꯣꯔꯛꯏ. ꯅꯨꯡꯁꯤ ꯀꯤꯅ ꯃꯈꯨꯠꯇꯨ ꯇꯞꯅ ꯄꯥꯏꯔꯛꯏ. ꯉꯥꯟꯕ ꯁꯛꯐꯝ ꯑꯗꯨ ꯁꯠ ꯑꯣꯟꯗꯨꯅ ꯅꯣꯛꯃꯤ ꯅꯣꯛꯃꯤ. ꯂꯥꯎ. ꯅꯨꯡꯁꯤꯕꯨ ꯄꯨꯗꯨꯅ ꯂꯥꯛꯏ. ꯏꯕꯦꯝꯍꯜꯅ, ꯃꯥꯗꯤ ꯀꯅꯥꯅꯣ? ꯃꯃꯥ, ꯃꯥꯅ ꯐꯥꯔꯝꯕ ꯅꯨꯄꯤꯗꯨꯅꯤ. ꯍꯧꯖꯤꯛ ꯕꯟ ꯇꯧꯗꯨꯅ ꯂꯩꯔꯤ. ꯆꯠꯀꯦ ꯍꯥꯏꯕꯁꯨ ꯌꯥꯗ꯭ꯔꯦ. ꯐꯔꯦ ꯐꯔꯦ, ꯂꯥꯎ ꯃꯃꯥꯒ ꯆꯪꯉꯁꯤ. ꯆꯪꯉꯣ. ꯉꯥꯏꯍꯥꯛ ꯂꯩꯔꯒ ꯊꯤꯟꯕ ꯌꯥꯕ꯭ꯔꯥ ꯌꯦꯡꯉꯁꯤ. ꯅꯨꯡꯁꯤ ꯀꯤꯊꯨꯞ ꯀꯤꯔꯨꯝ ꯌꯦꯡꯉꯛꯏ. ꯃꯇꯧꯗꯨꯗ ꯏꯕꯦꯝꯍꯜꯅ, ꯂꯥꯎ ꯂꯥꯎ ꯃꯃꯥꯒ ꯆꯪꯉꯁꯤ. ꯑꯅꯤꯗꯨ ꯆꯪꯈꯤꯕꯒ ꯖꯣꯏꯆꯥꯟꯕꯨ ꯐꯤꯡꯅ ꯆꯤꯡꯈꯠꯇꯨꯅ, ꯄꯄꯥ ꯀꯔꯝ ꯂꯥꯛꯂꯦ? ꯀꯔꯤꯒꯤꯗꯃꯛ ꯄꯄꯥ ꯍꯥꯠꯄꯅꯣ? ꯖꯣꯏꯆꯥꯟꯅ, ꯉꯥꯟꯕ, ꯑꯩꯕꯨ ꯀꯟꯕꯤꯌꯨ. ꯑꯩ ꯂꯥꯜꯂꯦ. ꯉꯥꯟꯕ ꯍꯧꯅ ꯅꯣꯛꯊꯣꯔꯛꯏ. ꯀꯔꯤ ꯂꯥꯜꯂꯦ ꯍꯥꯏꯕ? ꯅꯣꯡꯃꯩ ꯃꯅꯤꯡꯗꯨꯅ ꯃꯀꯣꯛꯇꯨꯗ ꯁꯨꯖꯤꯜꯂꯤ. ꯂꯥꯜꯂꯦ ꯍꯥꯏꯔꯒ ꯑꯩꯅ ꯊꯥꯗꯣꯛꯀꯅꯤ ꯁꯤꯔꯣ?
ꯑꯩꯅ ꯄꯄꯥ ꯎꯔꯛꯇꯕ ꯀꯌꯥꯝ ꯀꯨꯏ ꯅꯪ ꯈꯪꯕ꯭ꯔꯥ? ꯑꯩ ꯄꯄꯥ ꯎꯅꯤꯡꯉꯝꯃꯣꯏ ꯈꯟꯕ꯭ꯔꯥ? ꯄꯄꯥ ꯅꯨꯡꯁꯤꯗꯕ ꯃꯥꯟꯕ꯭ꯔꯥ? ꯑꯩꯒꯤ ꯊꯧꯅꯥ ꯑꯣꯏꯈꯤꯕꯅꯤ ꯑꯩꯒꯤ ꯄꯄꯥꯅ ꯊꯧꯅꯥ ꯑꯗꯨꯕꯨ ꯅꯪꯅ ꯃꯨꯟꯕꯤꯈꯤꯕꯅꯤ ꯑꯗꯨꯗꯁꯨ ꯄꯦꯟꯖꯗꯨꯅ ꯅꯨꯡꯁꯤꯕꯁꯨ ꯍꯟꯖꯤꯟ ꯍꯟꯖꯤꯟ ꯈꯨꯗꯨꯝ ꯆꯠꯅꯕ ꯍꯣꯠꯅꯈꯤꯕ ꯑꯩꯅ ꯅꯨꯡꯁꯤꯔꯨꯕꯒꯤꯗꯃꯛꯇ ꯃꯥꯕꯨ ꯋꯥꯍꯟꯕ ꯑꯩ ꯅꯨꯡꯁꯤꯁꯦ ꯊꯃꯣꯏ ꯁꯦꯡꯅ ꯅꯨꯡꯁꯤ ꯅꯪ ꯀꯩꯗꯧꯒꯦ ꯍꯥꯏꯕꯅꯣ ꯃꯥꯕꯨ ꯐꯥꯒꯦ ꯍꯥꯏꯕ꯭ꯔꯣ? ꯐꯥꯋꯣ ꯃꯃꯥ ꯑꯃꯗꯤ ꯅꯨꯡꯁꯤꯗ ꯌꯦꯠꯀꯗꯕ ꯇꯤꯡꯈꯪꯗꯦ ꯑꯩꯅ ꯉꯥꯟꯕꯅ ꯂꯣꯏꯅ ꯐꯣꯡꯗꯣꯛꯀꯅꯤ ꯃꯃꯥꯅ ꯑꯩꯒꯤ ꯄꯨꯟꯁꯤ ꯑꯗꯨꯒ ꯅꯨꯡꯁꯤꯅ ꯑꯩꯒꯤ ꯊꯧꯅꯥ ꯑꯩꯒꯤ ꯇꯥꯏꯕꯪ ꯖꯣꯏꯆꯥꯟ ꯃꯄꯤꯔꯥ ꯆꯤꯜꯂꯛꯏ ꯃꯥꯁꯨ ꯃꯇꯝ ꯑꯃꯗ ꯏꯃꯣꯝꯕꯨ ꯊꯃꯣꯏ ꯁꯦꯡꯅ ꯅꯨꯡꯁꯤꯖꯈꯤꯕꯅꯤ ꯑꯗꯨꯕꯨ ꯐꯠꯇꯕ ꯋꯥꯈꯜ ꯑꯃꯅ ꯅꯨꯡꯁꯤꯕꯕꯨ ꯈꯨꯝꯖꯤꯟꯗꯨꯅ ꯊꯝꯈꯤꯕꯅꯤ ꯑꯗꯨꯒꯨꯝ ꯉꯥꯟꯕꯁꯨ ꯋꯥꯕ꯭ꯔꯥ ꯍꯥꯏꯕ ꯋꯥꯍꯪꯁꯤ ꯊꯃꯣꯏꯗꯨꯗ ꯑꯣꯠꯄ ꯍꯧꯔꯛꯏ ꯋꯥꯔꯝꯒꯅꯤ ꯃꯥꯗꯒꯤ ꯍꯦꯟꯅ ꯋꯥꯔꯝꯒꯅꯤ ꯍꯥꯏꯕ ꯄꯥꯎꯈꯨꯝ ꯑꯃꯁꯨ ꯄꯤꯔꯛꯏ ꯃꯔꯝꯗꯤ ꯃꯄꯥ ꯀꯥꯏꯅꯕ ꯑꯗꯨꯗꯒꯤ ꯃꯥꯒꯤ ꯊꯋꯥꯏ ꯑꯣꯏꯔꯤꯕ ꯑꯃꯨꯛ ꯂꯧꯁꯤꯟꯅꯕ ꯍꯣꯠꯅꯈꯤꯕ ꯋꯥꯔꯝꯒꯅꯤ ꯌꯥꯝꯅ ꯋꯥꯔꯝꯒꯅꯤ ꯀꯞꯂꯝꯒꯅꯤ ꯇꯨꯃꯤꯟꯅ ꯀꯅꯥ ꯎꯗꯕ ꯃꯇꯝꯗ ꯉꯥꯟꯕ ꯁꯥꯎꯅ ꯑꯃꯨꯛ ꯖꯣꯏꯆꯥꯟꯕꯨ ꯀꯥꯎꯁꯤꯜꯂꯤ ꯑꯗꯨꯕꯨ ꯍꯥꯟꯅꯒꯨꯝ ꯋꯥꯍꯩ ꯑꯃꯗꯗꯤ ꯍꯥꯏꯔꯛꯇ꯭ꯔꯤ ꯖꯣꯏꯆꯥꯟ ꯃꯔꯥꯟ ꯃꯁꯥꯅ ꯌꯥꯖꯔꯤ ꯊꯃꯣꯏꯗ ꯃꯗꯣꯝ ꯁꯣꯟꯖꯩ ꯏꯃꯣꯝ ꯉꯁꯤꯗꯒꯤ ꯑꯩ ꯅꯪꯒꯤ ꯄꯨꯟꯁꯤꯗ ꯑꯃꯨꯛ ꯌꯦꯠꯂꯔꯣꯏ ꯑꯩꯅ ꯅꯅꯥꯛꯇ ꯂꯥꯛꯄꯗ ꯅꯪꯅ ꯁꯥꯎꯕ ꯑꯃꯨꯛ ꯇꯧꯔꯣꯏ ꯅꯪ ꯁꯥꯎꯔꯅꯨ ꯁꯥꯎꯕꯁꯦ ꯌꯥꯝ ꯐꯠꯇꯦ ꯑꯩꯅ ꯅꯪꯕꯨꯗꯤ ꯌꯥꯝ ꯅꯨꯡꯁꯤꯖꯈꯤꯕꯅꯤ ꯑꯩꯒꯤ ꯑꯔꯣꯏꯕ ꯃꯤꯀꯨꯞꯁꯤꯗ ꯅꯪꯒꯤ ꯑꯋꯥꯕ ꯄꯨꯝꯕ ꯄꯨꯗꯨꯅ ꯆꯠꯈ꯭ꯔꯒꯦ ꯉꯥꯟꯕ ꯑꯁꯥꯎꯕ ꯄꯨꯝꯕ ꯖꯣꯏꯆꯥꯟꯗ ꯇꯥꯏꯅꯔꯛꯏ ꯐꯨꯕ ꯌꯥꯕ ꯐꯨꯔꯦ ꯖꯣꯏꯆꯥꯟ ꯒ꯭ꯌꯥꯟ ꯇꯥꯈꯤꯗ꯭ꯔꯦ ꯏꯅꯥꯏ ꯃꯔꯛꯇꯨꯗ ꯍꯤꯞꯇꯨꯅ ꯂꯩꯈ꯭ꯔꯦ ꯉꯥꯟꯕ ꯀꯅꯥꯁꯨ ꯌꯥꯎꯗꯅ ꯃꯥ ꯃꯁꯥꯅ ꯖꯣꯏꯆꯥꯟꯕꯨ ꯒꯥꯔꯤꯗ ꯍꯥꯞꯄꯤ ꯑꯗꯨꯒ ꯒꯥꯔꯤꯗ ꯊꯧꯗꯨꯅ ꯃꯐꯝ ꯑꯃꯗ ꯂꯥꯛꯏ ꯆꯤꯡꯅꯨꯡ ꯑꯣꯏꯕ ꯃꯐꯝ ꯑꯃꯗ ꯑꯗꯨꯒ ꯖꯣꯏꯆꯥꯟꯕꯨ ꯄꯨꯊꯣꯔꯛꯇꯨꯅ ꯊꯝꯃꯤ ꯅꯪꯁꯨ ꯆꯠꯂꯣ ꯄꯣꯊꯥꯎꯔꯣ ꯉꯥꯟꯕ ꯅꯣꯡꯃꯩꯗꯨꯅ ꯖꯣꯏꯆꯥꯟꯒꯤ ꯃꯀꯣꯛꯇ ꯀꯥꯞꯄꯤ ꯑꯗꯨꯒ ꯖꯣꯏꯆꯥꯟꯒꯤ ꯈꯨꯠꯂꯥꯏ ꯑꯗꯨ ꯃꯅꯥꯛꯇ ꯊꯝꯃꯤ ꯉꯥꯟꯕ ꯃꯆꯤꯟ ꯅꯥꯝꯃ ꯆꯤꯡꯈꯠꯂꯒ ꯍꯥꯏꯐꯦꯠ ꯅꯣꯛꯅꯤꯡꯗꯅ ꯅꯣꯛꯏ ꯑꯗꯨꯒ ꯅꯣꯡꯗꯣꯜ ꯊꯛꯇ ꯌꯦꯡꯖꯗꯨꯅ ꯄꯄꯥ ꯅꯪ ꯎꯕ꯭ꯔꯥ ꯄꯄꯥꯒꯤ ꯊꯃꯣꯏꯅ ꯄꯦꯜꯂꯕ ꯅꯠꯇ꯭ꯔꯥ ꯉꯥꯟꯕꯅ ꯃꯌꯨꯝꯗ ꯍꯜꯂꯛꯄꯗ ꯅꯨꯃꯤꯠ ꯇꯥꯔꯦ ꯅꯨꯡꯁꯤ ꯏꯕꯦꯝꯍꯜꯒ ꯂꯩ ꯁꯣꯝꯗꯅ ꯃꯆꯥ ꯅꯤꯡꯉꯣꯜ ꯍꯜꯂꯛꯇꯕꯗ ꯊꯕꯥ ꯊꯋꯥꯏ ꯋꯥꯅ ꯂꯩ ꯃꯆꯥ ꯅꯤꯡꯉꯣꯜꯅ ꯊꯦꯡꯂ ꯐꯥꯎꯕ ꯌꯨꯝꯗ ꯍꯜꯂꯛꯇꯕꯗ ꯀꯌꯥꯃꯨꯛ ꯋꯥꯏ ꯍꯥꯏꯕꯗꯨ ꯃꯆꯥ ꯅꯤꯡꯉꯣꯜ ꯄꯣꯛꯄꯤ ꯃꯃꯥ ꯈꯛꯇꯅ ꯈꯪꯒꯅꯤ ꯌꯥꯝ ꯋꯥꯏ ꯌꯥꯝ ꯄꯥꯈꯠꯂꯤ ꯊꯣꯏꯕꯅ ꯃꯃꯥ ꯑꯩ ꯑꯁꯦꯕꯨꯛ ꯊꯣꯛꯂꯨꯒꯦ ꯅꯅꯥꯎ ꯅꯆꯦꯗꯨꯕꯨ ꯈꯨꯗꯣꯡꯊꯤꯕ ꯅꯪꯂꯕ ꯖꯥꯠꯂꯥ ꯊꯣꯏꯕꯁꯨ ꯑꯀꯤꯕ ꯄꯣꯛꯇꯕ ꯅꯠꯇꯦ ꯑꯗꯨꯕꯨ ꯃꯃꯥꯕꯨ ꯊꯦꯝꯖꯤꯟꯕꯤꯔꯛꯏ ꯃꯃꯥ ꯆꯤꯆꯦꯗꯨ ꯀꯩꯁꯨ ꯇꯧꯔꯣꯏꯌꯦ ꯊꯕꯥꯅ ꯀꯞꯂꯒ ꯑꯩꯗꯤ ꯃꯤꯄꯥꯏꯗꯕ ꯉꯝꯗ꯭ꯔꯦꯅꯦ ꯊꯣꯏꯕ ꯃꯃꯥꯕꯨ ꯇꯞꯅ ꯀꯣꯟꯁꯤꯟꯕꯤ ꯃꯃꯥ ꯁꯦ ꯑꯩ ꯆꯤꯆꯦꯗꯨ ꯊꯤꯔꯨꯒꯦ ꯀꯩꯁꯨ ꯇꯧꯔꯣꯏꯌꯦ ꯃꯐꯝ ꯆꯥꯕ ꯑꯃꯗ ꯁꯣꯏꯗꯅ ꯂꯩꯔꯝꯒꯅꯤ ꯂꯥꯛꯄ ꯌꯥꯗꯗꯕꯩ ꯑꯣꯏꯔꯝꯒꯅꯤ ꯑꯗꯨꯕꯨ ꯑꯣꯏꯔꯗꯤ ꯐꯩꯅꯦ ꯑꯗꯨꯗ ꯃꯇꯝꯅꯒ ꯃꯇꯝ ꯐꯠꯇꯕꯅꯦ ꯊꯣꯏꯕꯁꯨ ꯗꯦꯅꯤꯌꯦꯜꯗ ꯄꯥꯎꯗꯨ ꯇꯝꯗꯦ ꯃꯔꯝꯗꯤ ꯊꯣꯛꯂꯛꯀꯗꯕꯒꯤ ꯉꯥꯏꯗꯨꯅ ꯂꯩꯔꯕ ꯃꯥꯅ ꯑꯃꯨꯛ ꯈꯨꯗꯛꯁꯤꯗ ꯊꯣꯛꯂꯛꯄ ꯍꯥꯏꯕꯗꯨ ꯃꯣꯏ ꯄꯥꯝꯗꯦ ꯁꯣꯝꯗ ꯆꯥꯛ ꯏꯁꯤꯡ ꯆꯥꯔꯕ ꯃꯇꯨꯡ ꯅꯨꯡꯁꯤ ꯁꯨꯝ ꯁꯣꯐꯥꯗ ꯐꯝꯃꯒ ꯂꯩꯔꯝꯃꯤ ꯏꯕꯦꯝꯍꯜꯅ ꯕꯦꯝꯃ ꯅꯪꯕꯨ ꯄꯣꯊꯥꯔꯨꯔꯣꯅꯦ ꯃꯃꯥ ꯑꯩ ꯊꯤꯟꯕꯤꯌꯣ ꯍꯧꯖꯤꯛ ꯄꯨꯡꯁꯦ ꯌꯧꯈ꯭ꯔꯦ ꯅꯪꯕꯨ ꯐꯖꯅ ꯉꯥꯡꯅꯔꯣꯏꯅꯦ ꯅꯨꯡꯁꯤꯅ ꯀꯞꯂꯒ ꯃꯃꯥ ꯑꯩ ꯀꯩꯁꯨ ꯇꯧꯔꯣꯏꯌꯦ ꯑꯩ ꯊꯤꯟꯕꯤꯌꯣ ꯉꯥꯟꯕꯁꯨ ꯊꯣꯛꯂꯛꯇꯨꯅ ꯃꯊꯥ ꯁꯥꯅ ꯂꯩ
Amuk nungaijate ngahanbada mana ningai tawduna matha ama hapadu. Adubu Daniel ningsilakpa mikupta hekta kapi. Danganba, ahimda tinbiyo. Naina tindrasu, ahidi jatkini. Ngahanbana, nang japiyarui, idanam kale. Ahina thoklubi yengurabani, thokpakana mehaude. Nungsi wawa kaplai. Ngahanba tapna phamlaktuna. Khapano, ahisu upai leitadana tawani. Nungsi waga ngangde sumkapi. Ngahanbasu thempam khangdre, makokta puba ngamdre. Amagi matha loidringai amagi karam kanda ingna santida leigani haiba pau khandaba nate. Pendadana nongdambada tainajai. Nangi nongdam kholse karino. Nungsina ai tinbiyo. Ngahanba sawbagi saklo lawduna. Pothawlo. Ai tilo. Pothawlo pungsam thingi. Ai tumoy. Ai am tuna tilo. Ngahanba sawna nungsibu fat pangkatli. Nungsi kaplaga. Tamo. Tamo haibane. Ngahanba aduga tadana sumchatli. Nungsi kapalepte. Ibem halsu nungaidana. Aigi isa athoibaki makokse. Karam kanda ingna leigani. Nupi machasina karam tawba. Ngahanba yam sawna magi kada laktuna. Nungsibu magi pamungda thammi. Nungsisu phukhawatli. Ngahanba sawna nungsibu namsinduna. Ahina fazana haringisida pothawlo. Ahibu yam sawngano. Ahi wakal khantaba ngamloi. Aso opan yawnarakani. Nungsina kaplaga. Danganba, ahimda tinbiyo. Ngahanbasu amuk taptharaduna. Object oyiba condition sida nangbu karamna thingani. Khana mapan thokpa yadre. Ahifo yadre. Police officer amana faki khungmana. Officer da khanano khangdaba khakni. Kai dawn aisibo. Nungsi upai leitre. Ngahanbana tawgiyawna tawkhiba nate. Soibadagi tawkhibani haiba ma khangni. Adubu ma ngahanboida leningde Daniel gi khalaga. Hauji Daniel na call tawrpa matamni. Nungsi masadu leiba yadre. Ngahanba sofada changkituna tamthakre. Ngahanba mapido tapna chinthari. Ahibu saying sab oina sum uragale erdoiro. Thamoigi mamise khangleroidra. Ai nangbu nungsi. Nafamda nungsibu utpati ai ngamdre. Aina nang nungsi adina. Nangbu aigi oigi khankide. Adubu nungdamu makna. Ahibu lana uru tamkramale. Ngahanbana tumina kappadu nungsi tara matli. Tapna hawgalai. Adubu phammi ngahanbana kappadu yengli. Nangsu kapra. Tanjaduda kolai ngahanbagi phonduda